ꯏꯂꯦꯛꯁꯟꯗ ꯃꯤꯇꯥꯕ, ꯑꯩ ꯑꯩꯒꯤ ꯀꯥꯟꯅꯕꯇ ꯈꯟꯕ ꯂꯨꯆꯤꯡꯕꯁꯤꯡꯅ ꯏꯃꯥ ꯀꯩꯊꯦꯜ ꯊꯨꯒꯥꯏꯅꯕ ꯁꯤꯟꯕꯤꯒꯅꯨ꯫ ꯊꯨꯒꯥꯏꯅꯕ ꯁꯤꯜꯂꯤꯕ MLAꯁꯤꯡ ꯑꯗꯨ ꯃꯈꯣꯏꯅ ꯐꯝꯂꯤꯕ ꯆꯧꯀ꯭ꯔꯤ ꯑꯗꯨ ꯇꯦꯛꯂꯛꯀꯅꯤ, ꯑꯃꯨꯛ ꯍꯟꯅ ꯐꯝꯕ ꯐꯪꯉꯣꯏ ꯍꯥꯏꯅ ꯃꯅꯤꯄꯨꯔ ꯀꯩꯊꯦꯜ ꯅꯨꯄꯤ ꯃꯔꯨꯞꯀꯤ ꯁꯦꯀ꯭ꯔꯦꯇꯔꯤ ꯂꯥꯏꯁ꯭ꯔꯝ ꯃꯦꯝꯃꯅ ꯐꯣꯡꯗꯣꯔꯛꯂꯤ꯫ ꯋꯥꯐꯝ ꯑꯁꯤ ꯀꯨꯝ ꯈꯨꯗꯤꯡꯒꯤ ꯇꯠꯇꯅ ꯇꯠꯅꯕ ꯇꯠꯅꯗꯕ ꯊꯤꯗꯅ ꯍꯤꯌꯥꯡꯒꯩꯒꯤ 13ꯅꯤ ꯄꯥꯟꯕ ꯈꯨꯗꯤꯡꯒꯤ ꯀꯩꯊꯦꯜ ꯂꯥꯏꯔꯦꯝꯕꯤ ꯂꯥꯏꯔꯦꯝꯕꯒꯤ ꯐꯤꯖꯣꯜ ꯍꯣꯡꯗꯨꯅ ꯊꯧꯅꯤ ꯄꯥꯡꯊꯣꯛꯇꯨꯅ ꯂꯥꯛꯄꯒꯨꯝ ꯀꯨꯝꯁꯤ ꯆꯍꯤꯒꯤꯁꯨ ꯈ꯭ꯋꯥꯏꯔꯝꯕꯟ ꯀꯩꯊꯦꯜꯗ ꯀꯩꯊꯦꯜ ꯂꯥꯏꯔꯦꯝꯕꯤ ꯂꯥꯏꯔꯦꯝꯕ ꯏꯔꯥꯠ ꯊꯧꯅꯤ ꯊꯧꯔꯝꯗ ꯐꯣꯡꯗꯣꯛꯈꯤꯕꯅꯤ꯫ ꯂꯥꯏꯁ꯭ꯔꯝ ꯃꯦꯝꯃꯅ ꯃꯈꯥ ꯇꯥꯗꯨꯅ ꯍꯥꯏ, ꯀꯪꯂꯥ ꯂꯥꯏꯐꯝꯂꯦꯟꯒꯤ ꯃꯅꯨꯡ ꯆꯟꯅ ꯈ꯭ꯋꯥꯏ ꯈꯣꯏꯔꯤ ꯀꯩꯊꯦꯜ, ꯅꯨꯄꯤ ꯀꯩꯊꯦꯜ ꯍꯥꯏꯅ ꯇꯣꯝꯊꯤꯟ ꯑꯣꯏꯅ ꯃꯥꯂꯦꯝꯒꯤ ꯃꯐꯝ ꯈꯨꯗꯤꯡꯗ ꯂꯩꯇ꯭ꯔꯕ ꯈ꯭ꯋꯥꯏꯔꯝꯕꯟ ꯏꯃꯥ ꯀꯩꯊꯦꯜ ꯑꯁꯤ ꯄꯨꯋꯥꯔꯤꯒ ꯁꯥꯒꯣꯟꯅꯗꯨꯅ ꯂꯥꯛꯂꯕ ꯀꯩꯊꯦꯜ ꯑꯁꯤ ꯃꯥꯡꯂꯒꯗꯤ ꯑꯩꯈꯣꯏ ꯈꯨꯗꯤꯡꯃꯛꯀꯤ ꯃꯥꯡꯖꯕꯅꯤ꯫ ꯀꯩꯊꯦꯜ ꯑꯁꯤ ꯍꯦꯛ ꯁꯥꯕ ꯍꯧꯔꯛꯈꯤꯕꯗ ꯃꯇꯝ ꯑꯗꯨꯒꯤ ꯄꯥꯜꯂꯝꯕ ꯂꯩꯉꯥꯛꯅ ꯃꯤꯆꯪ ꯃꯤꯈꯥꯏ ꯅꯥꯏꯕꯒꯤ ꯃꯇꯧ ꯎꯠꯇꯨꯅ ꯀꯩꯊꯦꯜꯒꯤ ꯑꯣꯏꯔꯝꯕ ꯐꯤꯕꯝ ꯑꯗꯨꯒꯤ ꯃꯇꯥꯡꯗ ꯍꯟꯅ ꯐꯥꯎꯕ ꯌꯦꯡꯂꯛꯈꯤꯗꯦ꯫ ꯏꯂꯦꯛꯁꯟꯗ ꯉꯥꯎꯗꯨꯅ ꯃꯤꯇꯣꯞꯁꯤꯡ ꯄꯪꯍꯥꯞꯇ ꯍꯥꯞꯆꯤꯜꯂꯝꯕꯗꯒꯤ ꯉꯁꯤꯗꯤ ꯃꯄꯥꯟꯗꯒꯤ ꯆꯪꯁꯤꯜꯂꯛꯄ ꯃꯤꯇꯣꯞꯁꯤꯡꯅ ꯂꯝ ꯃꯨꯟꯒꯦ ꯐꯥꯎꯕ ꯇꯧꯔꯤ ꯑꯃꯗꯤ ꯃꯇꯝ ꯑꯃꯗ ꯃꯥꯒꯤ ꯃꯥꯒꯤ ꯚꯣꯠ ꯀꯥꯅꯕ ꯍꯣꯠꯅꯔꯝꯕ ꯃꯔꯩꯕꯥꯛ ꯅꯨꯡꯁꯤꯗꯕꯅ ꯃꯔꯩꯕꯥꯛ ꯅꯨꯡꯁꯤꯕ ꯁꯥꯗꯨꯅ ꯏꯂꯦꯛꯁꯟꯒ ꯃꯔꯤ ꯂꯩꯅꯕ ꯀꯩꯊꯦꯜꯗ ꯂꯨꯞ ꯃꯁꯤꯡ ꯈꯪꯗꯅ ꯊꯣꯛꯍꯟꯗꯨꯅ ꯀꯩꯊꯦꯜ ꯊꯨꯒꯥꯏꯅꯕ ꯍꯣꯠꯅꯔꯝꯕ ꯑꯗꯨ ꯉꯁꯤꯗꯤ ꯉꯝꯗ꯭ꯔꯦ꯫ ꯃꯃꯥ ꯑꯣꯏꯕꯤꯁꯤꯡ ꯄꯨꯂꯞ ꯄꯨꯜꯂꯦ ꯍꯥꯏꯈꯤ꯫ ꯑꯩꯒꯤ ꯑꯩꯒꯤ ꯀꯥꯟꯅꯅꯕ ꯏꯃꯥ ꯀꯩꯊꯦꯜ ꯊꯨꯒꯥꯏꯅꯕ MLAꯁꯤꯡꯅ ꯁꯤꯟꯕꯤꯒꯅꯨ ꯍꯥꯏꯔꯗꯨꯅ ꯀꯩꯊꯦꯜ ꯊꯨꯒꯥꯏꯅꯕ ꯁꯤꯜꯂꯝꯕ MLAꯁꯤꯡ ꯑꯗꯨ ꯃꯈꯣꯏꯅ ꯐꯝꯂꯤꯕ ꯆꯧꯀ꯭ꯔꯤ ꯑꯗꯨ ꯇꯦꯛꯀꯅꯤ, ꯑꯃꯨꯛ ꯍꯟꯅ ꯐꯝꯕ ꯐꯪꯂꯣꯏ ꯍꯥꯏꯈꯤ꯫ ꯑꯃꯗꯤ ꯚꯣꯠ ꯌꯥꯝꯅ ꯄꯥꯝꯕ ꯂꯨꯆꯤꯡꯕꯁꯤꯡꯅ ꯏꯂꯦꯛꯁꯟꯒꯤꯗꯃꯛꯇ ꯃꯥꯒꯤ ꯃꯥꯒꯤ ꯚꯣꯇꯔ ꯃꯁꯤꯡ ꯌꯥꯝꯅꯕ ꯍꯥꯏꯗꯨꯅ ꯃꯤꯇꯣꯞ ꯃꯤꯌꯥꯟꯆꯥꯁꯤꯡ ꯌꯦꯜꯍꯧꯃꯤ ꯑꯣꯏꯅ ꯍꯥꯞꯆꯤꯟꯕꯗꯒꯤ ꯉꯁꯤ ꯑꯋꯥꯕ ꯀꯌꯥ ꯑꯃ ꯊꯦꯡꯅꯔꯤ꯫ ꯑꯃꯗꯤ ꯀꯩꯊꯦꯜ ꯂꯥꯏꯔꯦꯝꯕꯤꯗ ꯁꯤꯖꯤꯟꯅꯔꯝꯕ ꯁꯤꯟꯗꯨꯔꯁꯨ ꯑꯩꯈꯣꯏ ꯆꯠꯅꯕꯤ ꯅꯥꯠꯇ ꯁꯤꯖꯤꯟꯅꯕꯅꯤꯅ ꯄꯟꯊꯧꯒꯤ ꯄꯥꯎꯇꯥꯛ ꯃꯇꯨꯡ ꯏꯟꯅ ꯅꯨꯃꯤꯠꯇꯨꯗꯒꯤ ꯉꯁꯤ ꯐꯥꯎꯕ ꯂꯩꯁꯥ ꯁꯤꯖꯤꯟꯅꯗꯨꯅ ꯂꯥꯛꯂꯤ ꯍꯥꯏꯈꯤ꯫ ꯄꯟꯊꯧꯅ ꯇꯥꯛꯄꯤꯔꯛꯄ ꯕꯥꯏꯀꯒ ꯁꯅꯥ ꯀꯣꯅꯨꯡꯒꯤ ꯀꯩꯅꯣꯅ ꯑꯃꯥꯏꯕ ꯑꯃꯥꯏꯕ ꯃꯣꯏ ꯄꯟꯗꯤꯠ ꯂꯣꯏꯁꯪꯅ ꯇꯧꯔꯤꯕ ꯆꯦꯗꯨꯒ ꯆꯞ ꯃꯥꯟꯅꯩꯌꯦꯕ, ꯂꯥꯏ ꯑꯣꯏꯕ ꯄꯟꯊꯧꯅ ꯍꯥꯏꯕꯗꯨꯒ ꯈꯦꯠꯅꯔꯝꯗ꯭ꯔꯦꯕ꯫ ꯑꯗꯨ ꯑꯣꯏꯔꯒꯗꯤ ꯑꯩꯈꯣꯏꯒꯤꯗꯤ ꯍꯧꯖꯤꯛ ꯍꯧꯖꯤꯛ ꯂꯥꯏ ꯑꯣꯏꯔꯕ ꯄꯟꯊꯧꯗꯣ ꯏꯁꯥ ꯏꯁꯥ ꯎꯅꯖꯔꯒ ꯍꯪꯒꯠꯆꯕꯒꯤ ꯊꯧꯅꯥ ꯂꯩꯖꯩ꯫ ꯑꯗꯨꯅꯤ ꯑꯗ ꯈꯪꯗꯕꯗꯣ ꯈꯪꯅꯅꯕ ꯍꯪꯒꯠꯆꯕꯒꯤ ꯀꯩꯅꯣ ꯂꯩꯖꯕꯅꯤꯅ, ꯑꯗꯨꯅ ꯁꯤ ꯆꯞ ꯆꯥꯅ ꯍꯤꯌꯥꯡꯒꯩ 13ꯅꯤ ꯄꯥꯟꯕꯁꯦ ꯑꯩꯈꯣꯏ ꯃꯁꯤ ꯇꯠꯅ ꯊꯥꯅ ꯌꯥꯗ꯭ꯔꯕ ꯑꯩꯈꯣꯏꯒꯤ ꯀꯩꯊꯦꯜꯁꯤꯒ ꯄꯨꯋꯥꯔꯤꯒ ꯁꯥꯒꯣꯟꯅꯔꯒ ꯍꯤꯁꯇ꯭ꯔꯤꯁꯤ ꯂꯩꯇ꯭ꯔꯒꯗꯤ ꯑꯩꯈꯣꯏꯁꯤ ꯂꯣꯏ ꯃꯥꯡꯉꯤ꯫